ꯍꯥꯟꯅ ꯂꯩꯇꯅꯕ ꯀ꯭ꯂꯥꯔꯤꯐꯤꯀꯦꯁꯟ ꯑꯃꯈꯛꯇꯪ ꯄꯤꯖꯒꯦ꯫ ꯑꯩꯈꯣꯏ ꯉꯁꯤꯗꯒꯤꯅ ꯅꯨꯃꯤꯠ ꯅꯤꯅꯤ ꯃꯃꯥꯡꯗ ꯊꯣꯛꯈꯤꯕ ꯑꯩꯈꯣꯏꯒꯤ ꯄ꯭ꯔꯦꯁ ꯔꯤꯂꯤꯖ ꯑꯃꯗꯗꯤ ꯑꯩꯈꯣꯏ ꯊꯣꯛꯈꯤꯕꯁꯦ Coordinating Committees of 24 Assembly Constituencies and ꯍꯥꯏꯔꯒ ꯑꯗꯨꯗ ꯌꯥꯎꯔꯛꯈꯤꯕ ꯂꯨꯞ Maximal and then Union of Social Upliftment and then CFC Thongju ꯀꯥꯏꯅ ꯁꯨꯃꯥꯏꯅ ꯊꯣꯛꯈꯤꯕꯅꯤ꯫ ꯑꯗꯣ ꯑꯩꯈꯣꯏ ꯉꯁꯤ ꯃꯤꯇꯤꯡ ꯑꯃ ꯐꯝꯃꯕ ꯃꯇꯨꯡꯗꯗꯤ ꯑꯩꯈꯣꯏ ꯍꯥꯏꯔꯤꯕ ꯄꯣꯠ ꯑꯁꯦ 27 ꯑꯦꯁꯦꯝꯕ꯭ꯂꯤ ꯀꯟꯁꯇꯤꯇ꯭ꯋꯦꯟꯁꯤꯁ ꯍꯥꯏꯅ ꯃꯗꯨꯗ ꯌꯥꯅꯔꯒ ꯑꯩꯈꯣꯏ ꯃꯃꯤꯡ ꯑꯁꯦ ꯑꯩꯈꯣꯏ ꯑꯗꯨꯅ ꯑꯩꯈꯣꯏꯅ Coordinating Committee of 27 Assembly Constituency ꯍꯥꯏꯅ ꯊꯣꯛꯆꯕꯅꯤ꯫ ꯑꯩ ꯏꯁꯥꯃꯛ ꯍꯥꯏꯔꯤꯕ ꯑꯁꯤꯒꯤ ꯀꯣꯑꯣꯔꯗꯤꯅꯦꯇꯤꯡ ꯀꯃꯤꯇꯤ ꯑꯁꯤꯒꯤ ꯀꯟꯚꯦꯅꯔ ꯑꯦꯜ ꯕꯤꯅꯣꯗ ꯀꯨꯃꯥꯔ ꯁꯤꯡ꯫ ꯑꯗ ꯑꯩꯈꯣꯏꯅ ꯉꯁꯤ ꯑꯩꯈꯣꯏꯅ ꯇꯧꯖꯔꯤꯕꯁꯦ ꯑꯩꯈꯣꯏ ꯑꯍꯥꯟꯕ ꯑꯩꯈꯣꯏ ꯄꯣꯂꯤꯇꯤꯀꯦꯜ ꯗꯤꯃꯥꯟ ꯑꯃꯈꯛ ꯑꯩꯈꯣꯏꯅ ꯇꯧꯖꯩ꯫ ꯍꯥꯏꯔꯤꯕ ꯄꯣꯂꯤꯇꯤꯀꯦꯜ ꯗꯤꯃꯥꯟ ꯑꯁꯤ ꯀꯔꯝꯕ ꯄꯣꯂꯤꯇꯤꯀꯦꯜ ꯗꯤꯃꯥꯟꯅꯣ ꯍꯥꯏꯕ ꯃꯇꯝꯗ, ꯏꯃꯔꯖꯦꯟꯁꯤ ꯑꯦꯁꯦꯝꯕ꯭ꯂꯤ ꯁꯦꯁꯟ ꯑꯃꯈꯛ ꯐꯝꯕꯤꯌꯨ ꯍꯥꯏꯗꯅ ꯑꯩꯈꯣꯏ ꯄꯣꯂꯤꯇꯤꯀꯦꯜ ꯗꯤꯃꯥꯟ ꯑꯃꯈꯛ ꯇꯧꯖꯕꯅꯤ꯫ ꯀꯩꯗꯧꯕꯒꯤ ꯑꯩꯈꯣꯏ ꯄꯣꯂꯤꯇꯤꯀꯦꯜ ꯗꯤꯃꯥꯟ ꯑꯁꯤ ꯇꯧꯖꯕꯅꯣ ꯍꯥꯏꯕ ꯃꯇꯝꯗ, ꯑꯩꯈꯣꯏ ꯃꯅꯤꯄꯨꯔꯗ ꯍꯟꯖꯟ ꯍꯟꯖꯟꯅ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯗ ꯂꯧꯈꯤꯕ ꯋꯥꯔꯦꯞ ꯀꯌꯥ ꯑꯃ ꯂꯩꯈ꯭ꯔꯦ꯫ ꯑꯗꯨꯕꯨ ꯍꯥꯏꯔꯤꯕ ꯋꯥꯔꯦꯞ ꯑꯁꯦ ꯅꯧꯍꯧꯅꯅ ꯑꯃꯨꯛ ꯂꯧꯕꯗꯁꯨ ꯀꯔꯤꯁꯨ ꯑꯀꯥꯏꯕ ꯂꯩꯇꯕ꯭ꯔꯥ ꯈꯟꯖꯕꯗꯒꯤ ꯃꯁꯤꯒꯤꯁꯤꯅ ꯑꯩꯈꯣꯏ ꯑꯍꯥꯟꯕ ꯗꯤꯃꯥꯟꯅꯤ, ꯇꯦꯔꯤꯇꯣꯔꯤꯌꯦꯜ ꯏꯟꯇꯤꯒ꯭ꯔꯤꯇꯤ ꯀꯥꯏꯕ ꯌꯥꯔꯣꯏ ꯍꯥꯏꯕꯁꯦ꯫ ꯑꯗꯨ ꯃꯁꯤꯗꯒꯤ ꯍꯦꯟꯅ ꯃꯔꯨ ꯑꯣꯏꯔꯤꯕꯗꯤ ꯑꯅꯧꯕ ꯑꯃꯈꯛꯇꯪ ꯑꯩꯈꯣꯏꯅ ꯌꯥꯝ ꯏꯝꯄꯣꯔꯇꯦꯟ ꯑꯣꯏ ꯍꯥꯏꯅ ꯑꯩꯈꯣꯏꯅ ꯈꯟꯖꯕꯁꯤ, ꯀꯨꯀꯤꯁꯤꯡꯅ ꯍꯟꯗꯛ ꯇꯥꯜꯂꯛꯂꯤꯕ ꯗꯤꯃꯥꯟꯁꯤꯡ ꯑꯁꯦ ꯌꯥꯝꯅ ꯃꯔꯝ ꯆꯥꯗꯦ ꯑꯃꯁꯨꯡ ꯌꯥꯕ ꯉꯝꯃꯣꯏ ꯍꯥꯏꯕꯁꯦ ꯃꯁꯤ ꯍꯥꯎꯁꯅ ꯑꯃꯠꯇ ꯑꯣꯏꯅ ꯔꯤꯖꯣꯂꯨꯁꯟ ꯑꯃꯈꯛꯇꯪꯈꯛ ꯂꯧꯕꯤꯔꯒ ꯍꯥꯏꯔꯤꯕ ꯋꯥꯐꯝ ꯑꯁꯦ ꯄꯥꯔꯂꯥꯃꯦꯟ, ꯃꯣꯟꯁꯨꯟ ꯄꯥꯔꯂꯥꯃꯦꯟ ꯁꯦꯁꯟ ꯑꯁꯤ ꯂꯣꯏꯗ꯭ꯔꯤꯉꯩꯗ ꯊꯥꯕꯤꯌꯨ ꯍꯥꯏꯕꯁꯦ ꯃꯁꯤ ꯑꯩꯈꯣꯏꯒꯤ ꯑꯀꯟꯕ ꯗꯤꯃꯥꯟꯅꯤ꯫ ꯃꯈꯥ ꯇꯥꯔꯛꯄꯗ ꯑꯩꯈꯣꯏꯅ ꯍꯥꯏꯔꯤꯕ ꯑꯩꯈꯣꯏꯒꯤ ꯗꯤꯃꯥꯟ ꯑꯁꯤ ꯇꯧꯕꯤꯔꯛꯇꯕꯗꯒꯤ ꯑꯩꯈꯣꯏꯅ ꯕꯟ ꯑꯃꯈꯛ, 24 ꯑꯋꯥꯔꯒꯤ ꯑꯩꯈꯣꯏ ꯕꯟ ꯑꯃꯈꯛ ꯀꯧꯖꯩ꯫ ꯍꯥꯏꯔꯤꯕ ꯕꯟ ꯑꯁꯤ ꯃꯇꯧ ꯀꯔꯝꯅ ꯀꯃꯥꯏꯅ ꯀꯧꯔꯛꯄꯅꯣ ꯍꯥꯏꯕꯗꯨꯁꯨ ꯉꯁꯤꯗꯤ ꯂꯩꯕꯥꯛ ꯃꯤꯌꯥꯝꯗꯁꯨ ꯑꯩꯈꯣꯏ ꯁꯦꯡꯅ ꯍꯥꯏꯖꯍꯧꯒꯦ꯫ ꯑꯩꯈꯣꯏ ꯕꯟ ꯑꯁꯦ ꯑꯩꯈꯣꯏꯅ ꯉꯥꯏꯍꯥꯛꯇꯪꯒꯤ ꯑꯅꯤꯡꯕ ꯑꯄꯥꯝꯕ ꯈꯨꯗꯛ ꯈꯨꯗꯛꯀꯤ ꯍꯦꯛꯇ ꯀꯧꯁꯤꯟꯖꯈꯤꯕ ꯑꯗꯨꯒꯨꯝꯕ ꯕꯟ ꯅꯠꯆꯗꯦ꯫ ꯑꯩꯈꯣꯏ ꯖꯦꯅꯔꯦꯜ ꯁ꯭ꯇ꯭ꯔꯥꯏꯛ ꯅꯠꯇ꯭ꯔꯒ ꯕꯟ ꯑꯩꯈꯣꯏꯅ ꯀꯧꯖꯔꯤꯕ ꯑꯁꯦ ꯀꯔꯝꯍꯥꯏꯅ ꯇꯧꯒꯦ ꯍꯥꯏꯕ ꯃꯇꯝꯗ, ꯑꯩꯈꯣꯏꯅ ꯊꯣꯡꯖꯨꯗ ꯑꯩꯈꯣꯏ ꯑꯄꯨꯟꯕ ꯂꯨꯞ ꯃꯌꯥꯝ ꯑꯃꯒ ꯑꯩꯈꯣꯏ ꯀꯣꯑꯣꯔꯗꯤꯅꯦꯠ, ꯑꯩꯈꯣꯏꯒꯤ ꯀꯃꯤꯇꯤ ꯑꯁꯤꯒ ꯑꯩꯈꯣꯏ ꯄꯨꯜꯂꯒ ꯑꯩꯈꯣꯏ ꯃꯤꯇꯤꯡ ꯑꯃ ꯇꯧꯖꯩ꯫ ꯍꯥꯏꯔꯤꯕ ꯃꯤꯇꯤꯡ ꯑꯁꯤꯗ ꯑꯩꯈꯣꯏꯅ ꯑꯣꯒꯁꯀꯤ ꯗꯦꯠ 2 ꯁꯤꯐꯥꯎꯒꯤ ꯃꯅꯨꯡꯗ ꯑꯩꯈꯣꯏꯅ ꯏꯃꯔꯖꯦꯟ ꯑꯦꯁꯦꯝꯕ꯭ꯂꯤ ꯁꯦꯁꯟꯁꯦ ꯀꯧꯕꯤꯌꯨ ꯍꯥꯏꯗꯨꯅ ꯑꯩꯈꯣꯏꯅ ꯔꯤꯀ꯭ꯋꯦꯁ ꯇꯧꯖꯕꯅꯤ꯫ ꯃꯗꯨꯒꯤ ꯃꯔꯛꯇꯨꯗꯁꯨ ꯃꯅꯤꯄꯨꯔ ꯁꯔꯀꯥꯔꯒꯤ ꯃꯥꯏꯀꯩꯗꯒꯤ ꯁꯦꯀꯦꯟ ꯑꯣꯔ ꯊꯥꯔꯠ ꯋꯤꯛꯇ ꯑꯦꯁꯦꯝꯕ꯭ꯂꯤ ꯁꯦꯁꯟ ꯀꯧꯒꯅꯤ ꯍꯥꯏꯅ ꯊꯣꯛꯂꯛꯑꯦ꯫ ꯍꯥꯏꯔꯤꯕ ꯁꯦꯀꯦꯟ ꯑꯣꯔ ꯊꯥꯔꯠ ꯋꯤꯛꯇ ꯑꯦꯁꯦꯝꯕ꯭ꯂꯤ ꯀꯧꯕ ꯍꯥꯏꯕꯁꯦ ꯃꯁꯤꯗꯤ ꯑꯩꯈꯣꯏ ꯌꯥꯕ ꯉꯝꯖꯔꯣꯏ, ꯃꯔꯝꯗꯤ ꯁꯦꯀꯦꯟ ꯑꯣꯔ ꯊꯥꯔꯠ ꯋꯤꯛ ꯌꯧꯕ ꯃꯇꯝꯗꯗꯤ ꯄꯥꯔꯂꯥꯃꯦꯟ ꯁꯦꯁꯟ ꯑꯁꯦ ꯂꯣꯏꯈ꯭ꯔꯒꯗꯕꯅꯤꯅ ꯑꯩꯈꯣꯏꯅ ꯂꯣꯏꯗ꯭ꯔꯤꯉꯩꯗꯅꯤ ꯑꯩꯈꯣꯏꯅ ꯑꯩꯈꯣꯏꯒꯤ ꯋꯥꯔꯦꯞ ꯂꯧꯔꯒ ꯊꯥꯕꯤꯌꯨ ꯍꯥꯏꯕꯁꯦ꯫ ꯃꯗꯨꯅ ꯑꯩꯈꯣꯏꯅ ꯉꯁꯥꯏꯒꯤ ꯁꯦꯀꯦꯟ ꯑꯣꯔ ꯊꯥꯔꯠ ꯋꯤꯛꯇ ꯀꯧꯕꯁꯤ ꯌꯥꯖꯗꯅ ꯑꯩꯈꯣꯏꯅ ꯉꯟꯅ ꯀꯧꯕꯤꯌꯨ ꯍꯥꯏꯕꯅꯤ꯫ ꯑꯗꯨꯒꯤ ꯃꯇꯨꯡꯗ ꯑꯩꯈꯣꯏꯅ ꯇꯥꯟꯖꯕ ꯗꯤꯃꯥꯟꯁꯤ ꯇꯥꯔꯤꯛ 2ꯗꯨꯐꯥꯎ ꯃꯈꯣꯏꯅ ꯀꯧꯕꯤꯔꯛꯇ꯭ꯔꯦ꯫ ꯑꯗꯨꯗꯒꯤꯗꯤ ꯇꯥꯔꯤꯛ 3ꯁꯤꯗ ꯌꯥꯝꯗ꯭ꯔꯕꯗ ꯅꯣꯇꯤꯐꯤꯀꯦꯁꯟ ꯑꯃ ꯊꯣꯛꯄꯤꯌꯨ, ꯏꯃꯔꯖꯦꯟꯁꯤ ꯑꯦꯁꯦꯝꯕ꯭ꯂꯤ ꯁꯦꯁꯟ ꯑꯁꯦ ꯃꯁꯤꯒꯤ ꯅꯣꯇꯤꯐꯤꯀꯦꯁꯟ ꯑꯃ ꯊꯣꯛꯄꯤꯌꯨ ꯍꯥꯏꯗꯅ ꯑꯩꯈꯣꯏꯅ ꯃꯣꯏꯗ ꯔꯤꯀ꯭ꯋꯦꯁ ꯇꯧꯖꯕꯅꯤ꯫ ꯑꯗꯨꯁꯨ ꯊꯣꯛꯄꯤꯔꯛꯇ꯭ꯔꯦ꯫ ꯑꯗꯨꯒ ꯍꯧꯖꯤꯛ ꯂꯥꯛꯆꯔꯤꯕꯅ ꯑꯩꯈꯣꯏꯒꯤ ꯄ꯭ꯔꯣꯇꯦꯁ ꯑꯁꯦ ꯑꯩꯈꯣꯏ ꯗꯦꯠ 4ꯗꯒꯤ ꯑꯩꯈꯣꯏꯒꯤ ꯖꯦꯅꯔꯦꯜ ꯁ꯭ꯇ꯭ꯔꯥꯏꯛ ꯑꯁꯦ ꯀꯧꯒꯦ ꯇꯧꯖꯕꯅꯤ꯫ ꯑꯗꯨꯕꯨ ꯍꯥꯏꯔꯤꯕ ꯖꯦꯅꯔꯦꯜ ꯁ꯭ꯇ꯭ꯔꯥꯏꯛ ꯑꯁꯦ ꯑꯃꯨꯀꯣꯒꯤ ꯑꯗꯨꯒꯨꯝꯕ ꯏꯟꯇꯦꯒ꯭ꯔꯤꯇꯤ ꯔꯦꯂꯤ ꯂꯩꯕꯅ ꯑꯩꯈꯣꯏ ꯗꯦꯠ 4ꯒꯤꯁꯤꯃ ꯑꯩꯈꯣꯏ ꯈꯤꯇꯪ ꯑꯃꯨꯛ ꯌꯩꯊꯣꯛꯆꯔꯦ ꯍꯥꯏꯔꯒ ꯗꯦꯠ 4ꯒꯤ ꯃꯤꯗ ꯅꯥꯏꯠꯇꯒꯤ ꯗꯦꯠ 5ꯀꯤ ꯃꯤꯗ ꯅꯥꯏꯠ ꯐꯥꯎꯕ ꯑꯩꯈꯣꯏ ꯍꯥꯏꯔꯤꯕ ꯖꯦꯅꯔꯦꯜ ꯁ꯭ꯇ꯭ꯔꯥꯏꯛ ꯑꯁꯦ ꯑꯩꯈꯣꯏ ꯀꯧꯖꯕꯅꯤ꯫ ꯃꯁꯤ ꯑꯗꯨꯅ ꯑꯩꯈꯣꯏꯅ ꯖꯦꯅꯔꯦꯜ ꯁ꯭ꯇ꯭ꯔꯥꯏꯛ ꯀꯧꯖꯔꯤꯁꯦ ꯑꯩꯈꯣꯏꯗ ꯑꯇꯣꯞꯄ ꯁꯔꯀꯥꯔ ꯑꯁꯤꯗ ꯑꯦꯁꯦꯝꯕ꯭ꯂꯤ ꯁꯦꯁꯟ ꯀꯧꯕꯤꯌꯨ ꯍꯥꯏꯕꯒꯤ ꯑꯇꯣꯞꯄ ꯃꯤꯟꯁꯁꯦ ꯂꯩꯔꯛꯇ꯭ꯔꯕ꯫ ꯃꯔꯝꯗꯤ ꯑꯩꯈꯣꯏꯅ ꯑꯇꯣꯞ ꯑꯇꯣꯞꯄ ꯂꯨꯞ ꯃꯌꯥꯝ ꯈꯣꯝꯖꯤꯜꯂꯨꯕꯒꯤ ꯋꯥꯐꯝꯁꯨ ꯅꯠꯆꯗꯦ꯫ ꯏꯃꯥ ꯏꯕꯦꯜ ꯀꯌꯥ ꯑꯃꯅꯁꯨ ꯑꯦꯁꯦꯝꯕ꯭ꯂꯤ ꯁꯦꯁꯟ ꯀꯧ ꯍꯥꯏꯁꯦ ꯍꯟꯖꯟ ꯍꯟꯖꯟ ꯍꯥꯏꯗꯨꯅ ꯂꯩꯔꯦ꯫ ꯄꯣꯂꯤꯇꯤꯀꯦꯜ ꯄꯥꯔꯇꯤ ꯃꯔꯛꯇꯒꯤꯁꯨ ꯑꯦꯁꯦꯝꯕ꯭ꯂꯤ ꯁꯦꯁꯟꯁꯦ ꯀꯧꯑꯣꯅ ꯍꯟꯖꯟ ꯍꯟꯖꯟ ꯍꯥꯏꯗꯨꯅ ꯂꯩꯔꯦ꯫ ꯑꯗꯨꯕꯨ ꯉꯁꯤꯒꯤ ꯄꯥꯜꯂꯤꯕ ꯂꯩꯉꯥꯛ ꯑꯁꯤꯅ ꯑꯦꯁꯦꯝꯕ꯭ꯂꯤ ꯁꯦꯁꯟ ꯑꯁꯦ ꯀꯔꯤ ꯃꯔꯝꯒꯤꯗꯃꯛꯇ ꯃꯣꯟꯁꯨꯟ ꯄꯥꯔꯂꯥꯃꯦꯟ ꯁꯦꯁꯟꯁꯦ ꯂꯣꯏꯗ꯭ꯔꯤꯉꯩꯗ ꯀꯧꯗꯕꯒꯤ ꯃꯔꯝꯁꯦ ꯆꯞ ꯆꯥꯕ ꯀꯟꯚꯤꯟꯁꯤꯡ ꯑꯣꯏꯕ ꯃꯔꯝ ꯑꯃꯐꯥꯎ ꯄꯤꯕꯤꯔꯛꯇꯕꯅ ꯑꯩꯈꯣꯏ ꯍꯥꯏꯔꯤꯕ ꯑꯁꯤꯒꯨꯝꯕ ꯖꯦꯅꯔꯦꯜ ꯁ꯭ꯇ꯭ꯔꯥꯏꯛ ꯑꯁꯦ ꯑꯩꯈꯣꯏꯅ ꯀꯧꯖꯕꯅꯤ꯫ ꯀꯔꯤꯒꯨꯝꯕ ꯑꯩꯈꯣꯏꯅ ꯀꯧꯖꯔꯤꯕ ꯖꯦꯅꯔꯦꯜ ꯁ꯭ꯇ꯭ꯔꯥꯏꯛꯁꯤ ꯗꯦꯠ 5 ꯐꯥꯎꯕꯒꯤ ꯃꯅꯨꯡꯗ ꯁꯔꯀꯥꯔꯒꯤ ꯃꯥꯏꯀꯩꯗꯒꯤ ꯑꯁꯤꯒꯨꯝꯂꯕ ꯏꯃꯔꯖꯦꯟꯁꯤ ꯑꯦꯁꯦꯝꯕ꯭ꯂꯤ ꯁꯦꯁꯟ ꯑꯁꯦ ꯃꯁꯤ ꯀꯧꯕꯤꯔꯛꯇꯕ ꯇꯥꯔꯒꯗꯤ ꯑꯩꯈꯣꯏ ꯃꯊꯪꯒꯤ ꯇꯥꯡ 6ꯇꯒꯤꯗꯤ ꯑꯩꯈꯣꯏ MLA ꯑꯃꯁꯨꯡ ꯃꯟꯇ꯭ꯔꯤꯒꯤ ꯃꯈꯣꯏ ꯃꯈꯣꯏꯒꯤ ꯌꯨꯝꯒꯤ ꯀꯣꯟꯊꯣꯡꯗ ꯑꯩꯈꯣꯏꯅ ꯌꯥꯝꯅ ꯄꯤꯁꯐꯨꯜ ꯑꯣꯏꯕ ꯁꯤꯠ ꯏꯟ ꯄ꯭ꯔꯣꯇꯦꯁ ꯑꯃꯈꯛ ꯑꯩꯈꯣꯏ ꯄꯥꯡꯊꯣꯛꯆꯒꯅꯤ꯫ ꯍꯥꯏꯔꯤꯕ ꯁꯤꯠ ꯏꯟ ꯄ꯭ꯔꯣꯇꯦꯁꯁꯤꯗꯩꯁꯤꯗ ꯑꯩꯈꯣꯏ ꯀꯔꯤꯒꯨꯝꯕ ꯃꯈꯜꯒꯤ ꯍꯤꯡꯁꯥ ꯑꯃꯠꯇ ꯌꯥꯎꯖꯔꯣꯏ꯫ ꯑꯩꯈꯣꯏꯅ ꯃꯈꯣꯏꯗ ꯇꯥꯟꯖꯔꯤꯕ ꯗꯤꯃꯥꯟꯗꯤ ꯑꯩꯈꯣꯏ ꯃꯣꯏꯗ ꯍꯤꯡꯁꯥꯒꯤ ꯆꯪꯁꯤꯟꯖꯔꯛꯄ ꯅꯠꯇꯦ, ꯃꯈꯣꯏ ꯑꯩꯈꯣꯏꯒꯤ ꯃꯤꯍꯨꯠꯅꯤ꯫ ꯑꯩꯈꯣꯏꯒꯤ ꯃꯤꯍꯨꯠꯅ ꯍꯧꯖꯤꯛ ꯑꯦꯁꯦꯝꯕ꯭ꯂꯤ ꯁꯦꯁꯟ ꯑꯁꯦ ꯑꯩꯈꯣꯏ ꯄ꯭ꯔꯖꯥ ꯃꯤꯌꯥꯝꯅ ꯑꯦꯁꯦꯝꯕ꯭ꯂꯤ ꯁꯦꯁꯟ ꯑꯁꯦ ꯀꯧꯕ ꯄꯥꯝꯕꯅ ꯑꯩꯈꯣꯏ ꯑꯩꯈꯣꯏꯒꯤ ꯃꯤꯍꯨꯠꯅ ꯃꯈꯣꯏ ꯃꯈꯣꯏꯅ ꯆꯠꯂꯒ ꯃꯈꯣꯏ ꯃꯈꯣꯏꯒꯤ ꯀꯦꯕꯤꯅꯦꯠ ꯃꯤꯇꯤꯡ ꯑꯃꯁꯨꯡ ꯆꯤꯐ ꯃꯤꯅꯤꯁꯇꯔꯗ ꯇꯛꯅꯕꯤꯔꯦ ꯍꯥꯏꯔꯒ ꯑꯦꯁꯦꯝꯕ꯭ꯂꯤ ꯐꯝꯕꯒꯤ ꯄꯥꯎꯗꯝ ꯑꯁꯦ ꯑꯁꯤ ꯇꯝꯕꯤꯌꯨ, ꯑꯩꯈꯣꯏꯗ ꯇꯝꯕꯤꯌꯨ ꯍꯥꯏꯗꯅ ꯑꯩꯈꯣꯏ ꯉꯁꯥꯏ ꯁꯤꯠ ꯏꯟ ꯄ꯭ꯔꯣꯇꯦꯁꯁꯦ ꯃꯁꯤꯅꯤ ꯑꯩꯈꯣꯏꯅ ꯄ꯭ꯂꯥꯟ ꯇꯧꯖꯔꯤꯕꯁꯤ꯫ ꯃꯇꯥꯡꯁꯤꯗꯩꯁꯤꯗ ꯑꯩꯈꯣꯏꯅ ꯍꯧꯖꯤꯛ ꯀꯔꯐ꯭ꯌꯨ ꯑꯃꯁꯨꯡ ꯂꯩꯕꯥꯛꯀꯤ ꯏꯔꯥꯡ ꯊꯣꯛꯏ ꯃꯔꯛꯁꯤꯗꯩꯁꯤꯗ ꯑꯩꯈꯣꯏꯅ ꯕꯟ ꯀꯧꯕꯁꯤ ꯄ꯭ꯔꯖꯥ ꯃꯤꯌꯥꯝꯗꯁꯨ ꯑꯩꯈꯣꯏꯁꯨ ꯈꯪꯖꯩ, ꯄ꯭ꯔꯖꯥ ꯃꯤꯌꯥꯝꯁꯤ ꯍꯧꯖꯤꯛ ꯌꯥꯝ ꯋꯥꯕ ꯁ꯭ꯇꯦꯖ ꯑꯃꯗꯅꯤ꯫ ꯑꯗꯨꯕꯨ ꯑꯩꯈꯣꯏꯅ ꯀꯧꯔꯤꯕ ꯕꯟ ꯑꯁꯤꯅ, ꯑꯩꯈꯣꯏꯅ ꯀꯧꯖꯔꯤꯕ ꯖꯦꯅꯔꯦꯜ ꯁ꯭ꯇ꯭ꯔꯥꯏꯛ ꯑꯁꯤꯅ ꯃꯌꯥꯝꯗ ꯑꯃꯨꯛꯀ ꯍꯦꯟꯅ ꯋꯥꯍꯟꯖꯒꯦ ꯍꯥꯏꯗꯨꯅ ꯀꯧꯖꯕ ꯅꯠꯆꯗꯦ꯫ ꯑꯩꯈꯣꯏ ꯄꯥꯜꯂꯤꯕ ꯁꯔꯀꯥꯔ ꯑꯁꯤꯗ ꯑꯩꯈꯣꯏꯅ ꯃꯈꯣꯏꯗ ꯑꯦꯁꯦꯝꯕ꯭ꯂꯤ ꯁꯦꯁꯟ ꯐꯝꯕꯤꯌꯨ ꯍꯥꯏꯕꯁꯦ ꯑꯩꯈꯣꯏꯗ ꯑꯇꯣꯞꯄ ꯃꯤꯟꯁ ꯂꯩꯔꯛꯇ꯭ꯔꯦꯕ꯫ ꯑꯩꯈꯣꯏ ꯍꯥꯏꯕ ꯌꯥꯕ ꯍꯥꯏꯖꯔꯦ, ꯅꯣꯇꯤꯐꯤꯀꯦꯁꯟ ꯊꯣꯛꯄꯤꯌꯨ ꯍꯥꯏꯖꯔꯦ, ꯑꯩꯈꯣꯏ ꯍꯥꯏꯕ ꯌꯥꯕ ꯍꯥꯏꯖꯔꯦ꯫ ꯃꯗꯨ ꯐꯥꯎꯕꯗ ꯃꯈꯣꯏꯅ ꯀꯧꯔꯛꯇ꯭ꯔꯕꯅꯤꯅ ꯑꯩꯈꯣꯏꯗ ꯑꯇꯣꯞꯄ ꯃꯤꯟꯁ ꯑꯃ ꯐꯥꯎ ꯂꯩꯇꯕꯗꯒꯤ ꯑꯩꯈꯣꯏ ꯍꯥꯏꯔꯤꯕ ꯑꯩꯈꯣꯏ ꯖꯦꯅꯔꯦꯜ ꯁ꯭ꯇ꯭ꯔꯥꯏꯛ ꯑꯁꯤ ꯀꯧꯖꯕꯅꯤ꯫ ꯍꯥꯏꯔꯤꯕ ꯖꯦꯅꯔꯦꯜ ꯁ꯭ꯇ꯭ꯔꯥꯏꯛ ꯑꯁꯤꯗꯩꯁꯤꯗ ꯂꯝꯗꯝꯁꯤꯗ ꯂꯩꯕꯤꯔꯤꯕ ꯃꯤꯄꯨꯝ ꯈꯨꯗꯤꯡꯃꯛꯅ ꯑꯩꯈꯣꯏꯅ ꯀꯧꯖꯔꯤꯕ ꯖꯦꯅꯔꯦꯜ ꯁ꯭ꯇ꯭ꯔꯥꯏꯛ ꯑꯁꯦ ꯂꯝꯗꯝꯁꯤꯒꯤ ꯏꯟꯇꯔꯦꯁꯇ ꯀꯧꯖꯕꯅꯤ꯫ ꯀꯅꯥꯒꯨꯝꯕ ꯃꯤ ꯑꯃꯒꯤ ꯃꯥꯌꯣꯛꯇ ꯅꯠꯇ꯭ꯔꯒ ꯀꯩꯅꯣꯗ ꯑꯩꯈꯣꯏ ꯀꯔꯤ ꯀꯧꯖꯕ ꯅꯠꯆꯗꯦ ꯍꯥꯏꯕꯁꯦ ꯁꯤꯃꯇꯪꯁꯨ ꯉꯁꯤ ꯄ꯭ꯔꯦꯁ ꯃꯤꯗꯤꯌꯥꯒꯤ ꯈꯨꯠꯊꯥꯡꯗ ꯃꯅꯤꯄꯨꯔꯒꯤ ꯃꯤꯄꯨꯝ ꯈꯨꯗꯤꯡꯃꯛꯀꯤ ꯃꯐꯝꯗ ꯑꯩꯈꯣꯏ ꯄꯥꯎꯗꯝ ꯑꯁꯦ ꯌꯧꯍꯟꯖꯅꯤꯡꯏ꯫ ꯑꯔꯣꯏꯕꯗ ꯑꯩꯈꯣꯏꯅ ꯍꯧꯖꯤꯛꯀꯤ ꯍꯥꯏꯖꯔꯤꯕ ꯑꯩꯈꯣꯏꯒꯤ ꯀꯣꯑꯣꯔꯗꯤꯅꯦꯇꯤꯡ ꯀꯃꯤꯇꯤ ꯑꯣꯐ ꯑꯩꯈꯣꯏ 27 ꯑꯦꯁꯦꯝꯕ꯭ꯂꯤ ꯀꯟꯁꯇꯤꯇ꯭ꯌꯨꯑꯦꯟꯁꯤꯁꯦ, ꯃꯁꯤꯅ ꯑꯩꯈꯣꯏꯅ ꯑꯇꯣꯞꯄ ꯅꯦꯛꯁ ꯄ꯭ꯔꯣꯒ꯭ꯔꯥꯝ ꯑꯣꯏꯅ ꯑꯩꯈꯣꯏꯅ ꯂꯧꯈꯠꯆꯕꯁꯤ 10,000 FIRs ꯍꯥꯏꯅ ꯑꯩꯈꯣꯏ ꯀꯦꯝꯄꯦꯟ ꯑꯃꯒ ꯑꯩꯈꯣꯏ ꯌꯥꯝ ꯊꯨꯅ ꯑꯩꯈꯣꯏ ꯂꯣꯟꯆ ꯇꯧꯖꯔꯛꯀꯅꯤ꯫ ꯃꯁꯤꯒꯤ ꯑꯩꯈꯣꯏ ꯁꯦꯝ ꯁꯥꯕ ꯂꯣꯏꯖꯔꯦ꯫ ꯃꯅꯤꯄꯨꯔꯗ ꯆꯤꯊꯍꯧꯔꯤꯕ FIR ꯃꯌꯥꯝꯁꯦ, ꯃꯁꯤ ꯑꯩꯈꯣꯏꯅ ꯀꯦꯝꯄꯦꯟ ꯑꯃ ꯇꯧꯔꯦ ꯍꯥꯏꯔꯒ FIR ꯃꯌꯥꯝꯁꯦ, ꯑꯗꯨꯅ ꯃꯁꯤꯒꯤ ꯃꯃꯤꯡꯁꯤ 10,000 FIRs ꯍꯥꯏꯗꯅ ꯑꯩꯈꯣꯏꯅ ꯃꯁꯤ ꯀꯦꯝꯄꯦꯟ ꯑꯃꯒ ꯑꯩꯈꯣꯏ ꯇꯧꯖꯔꯛꯀꯅꯤ꯫ ꯃꯁꯤꯗꯁꯨ ꯃꯌꯥꯝꯒꯤ ꯁꯄꯣꯔꯠ ꯄꯤꯕꯤꯌꯨ ꯍꯥꯏꯗꯨꯅ ꯀꯩꯅꯣꯒꯤ ꯃꯦꯗꯤꯌꯥꯒꯤ ꯈꯨꯠꯊꯥꯡꯗ ꯅꯤꯡꯁꯤꯡꯖꯔꯤ꯫ Thank you.